Hi everyone, welcome back to my channel, Gitanjali Story Time in Manipuri. ꯃꯌꯥꯝ, ꯑꯩꯁꯦ ꯁꯛꯁꯦ ꯁꯨꯃꯥꯏꯅ ꯉꯁꯤꯗꯤ ꯋꯥꯔꯤꯁꯦ ꯂꯤꯕ ꯇꯥꯔꯦ꯫ ꯀꯩꯒꯤꯅꯣꯗ ꯀꯃꯦꯟꯇ ꯌꯥꯝ ꯌꯥꯎꯔꯛꯑꯦ, ꯅꯪꯒꯤ ꯅꯃꯤꯠꯇꯣ ꯈꯞꯃꯟꯗꯅ ꯀꯣꯛ ꯉꯥꯎꯋꯦ ꯑꯃꯨꯛꯁꯨ ꯍꯥꯏꯔꯛꯑꯦ꯫ ꯑꯗꯒꯤ ꯁꯛꯇꯣ ꯐꯖꯔꯦ ꯈꯪꯉꯤ ꯏꯕꯦꯝꯃ, ꯑꯗꯣ ꯁꯛꯇꯣ ꯎꯠꯇꯕꯤꯗ ꯋꯥꯔꯤ ꯂꯤꯌꯨꯁꯨ ꯍꯥꯏꯔꯦ꯫ ꯑꯗꯒꯤ ꯑꯃꯅ ꯁꯛ ꯌꯥꯎꯍꯟꯗꯕꯤꯗ ꯋꯥꯔꯤ ꯂꯤꯔꯒꯗꯤ ꯍꯦꯟꯅ ꯅꯨꯡꯉꯥꯏꯒꯅꯤ ꯍꯥꯏꯅꯁꯨ ꯍꯥꯏꯔꯛꯑꯦ꯫ ꯑꯗꯒꯤ ꯑꯃꯨꯛ ꯅꯪꯒꯤ ꯅꯃꯤꯠꯇꯣ ꯐꯩꯅ ꯌꯦꯡꯉꯦ, ꯑꯣꯕꯚꯤꯌꯁ ꯑꯣꯏ, ꯁꯦꯞꯄꯤ ꯈꯣꯠꯂꯦꯅ ꯍꯥꯏꯔꯛꯑꯦ꯫ ꯑꯗꯨꯅ ꯁꯨꯃꯥꯏꯅ ꯇꯧꯔꯒꯗꯤ ꯃꯤꯠꯁꯨ ꯈꯞꯄ ꯎꯔꯔꯣꯏ, ꯑꯗꯒꯤ ꯁꯛꯁꯨ ꯎꯔꯔꯣꯏ, ꯑꯗꯒꯤ ꯀꯩꯅꯣꯁꯨ, ꯃꯤꯠꯇꯣ ꯐꯩꯕ ꯈꯣꯠꯄꯁꯨ ꯎꯔꯔꯣꯏ꯫ ꯑꯗꯣ ꯋꯥꯔꯤ ꯂꯤꯕꯁꯤꯗ ꯑꯩꯅ ꯐ꯭ꯔꯟꯠ ꯀꯦꯃꯦꯔꯥꯗ ꯑꯣꯟꯁꯤꯜꯂꯒ ꯑꯩꯒꯤ ꯈꯨꯠꯁꯤꯅ ꯀꯗꯥꯏꯗ ꯂꯩ ꯈꯣꯠꯂꯤ, ꯒ꯭ꯔꯤꯟ ꯁ꯭ꯀ꯭ꯔꯤꯟꯗꯒꯤ ꯍꯦꯟꯗꯣꯛꯄ꯭ꯔꯥ ꯈꯣꯠꯄ꯭ꯔꯥ ꯇꯧꯕꯒꯤ ꯃꯤꯠꯁꯦ ꯃꯨꯟꯅ ꯌꯦꯡꯕ, ꯍꯥꯏꯗꯤ ꯃꯨꯟꯅ ꯆꯨꯝꯅ ꯌꯦꯡꯗꯕꯒꯤꯅꯤ ꯍꯥꯏꯕꯗꯣ ꯑꯗꯨꯗꯤ ꯍꯥꯏꯖꯈ꯭ꯔꯦ꯫ ꯑꯗꯣ ꯉꯁꯤ ꯖꯦꯅꯔꯦꯜꯂꯤ ꯋꯥꯔꯤꯁꯤꯗꯤ ꯋꯥ ꯑꯃꯒ ꯂꯤꯒ, ꯋꯥꯅ ꯋꯥꯡꯒꯦꯅ ꯋꯥꯡꯕꯗ ꯀ꯭ꯋꯥꯛꯅ ꯐꯝꯗꯦꯛꯑꯦ ꯍꯥꯏꯗꯣ, ꯑꯗꯨ ꯍꯦꯛꯇ ꯂꯤꯊꯔꯒꯦ꯫ ꯑꯗꯣ ꯃꯌꯥꯝꯅꯁꯨ ꯑꯃꯨꯛꯁꯨ ꯀꯝꯄ꯭ꯂꯦꯟ ꯇꯧꯔꯤꯁꯦ, ꯋꯥꯔꯤ ꯂꯤꯕꯗꯣ ꯌꯥꯝ ꯋꯥꯠꯂꯤ ꯍꯩꯗꯧꯕ, ꯇ꯭ꯔꯦꯅꯤꯡ ꯈꯔ ꯇꯧꯈꯣꯅ ꯍꯥꯏꯔꯛꯑꯦ꯫ ꯑꯗꯣ ꯃꯌꯥꯝ ꯋꯥꯔꯤ ꯂꯤꯕꯒꯤ ꯇ꯭ꯔꯦꯅꯤꯡ ꯃꯐꯝꯒꯨꯝꯕ ꯈꯪꯉꯒꯗꯤ, ꯁꯦꯟꯇꯔꯒꯨꯝꯕ, ꯑꯗꯨꯒꯅ ꯐꯣꯟ ꯅꯝꯕꯔ ꯂꯩꯔꯒꯗꯤ ꯀꯃꯦꯟꯇ ꯑꯝꯇ ꯇꯧꯕꯤꯔꯛꯑꯣ꯫ ꯑꯩꯁꯦ ꯁꯣꯏꯗꯅ ꯀꯩꯅꯣꯁꯤꯒꯤ ꯋꯥꯔꯤ ꯂꯤꯕꯒꯤ ꯑꯦꯀꯥꯗꯃꯤꯗ ꯑꯦꯗꯃꯤꯁꯟ ꯇꯧꯔꯒ ꯈꯔ ꯍꯦꯟꯅ ꯂꯤꯕ ꯍꯩꯔꯀꯥꯟꯗ ꯑꯃꯨꯛ ꯍꯥꯞꯆꯔꯛꯀꯦ꯫ ꯑꯗꯣ ꯋꯥ ꯑꯃꯒ ꯂꯤ ꯑꯃꯒ ꯂꯩꯔꯝꯃꯦ꯫ ꯋꯥꯁꯤꯒ ꯂꯤꯁꯤꯒ ꯆꯥꯎꯃꯤꯟꯅꯕ ꯖꯥꯠꯅꯤ꯫ ꯑꯗꯩꯗ ꯋꯥꯁꯤꯅ, "ꯑꯩꯅ ꯍꯦꯟꯅ ꯋꯥꯡꯗꯣꯔꯦꯗꯣ, ꯅꯪꯗꯤ ꯆꯞ ꯇꯤꯡꯕꯁꯨ ꯉꯝꯗꯦ" ꯍꯥꯏꯅ, "ꯑꯗꯨꯅ ꯅꯪꯗꯤ ꯂꯩꯍꯧ ꯇꯥꯕꯅꯤꯅꯦ" ꯁꯤꯅꯤ꯫ ꯑꯗꯒꯤ ꯂꯤꯁꯤꯅ, "ꯑꯦ, ꯅꯪꯅ ꯋꯥꯡꯉꯤꯉꯩ ꯑꯩꯁꯨ ꯅꯪꯉꯣꯟꯗ ꯌꯦꯠꯂ ꯌꯦꯠꯂꯒ ꯀꯥꯗꯣꯔꯤꯕꯅꯤ, ꯑꯩꯅ ꯍꯦꯟꯅ ꯋꯥꯡꯗꯣꯏꯅꯦꯅ" ꯍꯥꯏꯕꯗꯒꯤ ꯃꯣꯏ ꯑꯅꯤꯁꯦ ꯕꯔ ꯇꯥꯟꯅꯔꯦ꯫ ꯑꯃꯁꯨ ꯋꯥꯁꯤꯁꯨ ꯋꯥꯡꯈꯠꯂꯛꯑꯦ, ꯂꯤꯁꯤꯁꯨ ꯌꯦꯠꯂꯦ꯫ ꯑꯗꯒꯤ ꯋꯥꯁꯤꯁꯨ ꯋꯥꯡꯉꯩ ꯋꯥꯡꯉꯀꯥꯟꯗ ꯍꯦꯟꯅ ꯋꯥꯡꯉꯣ ꯌꯥꯗ꯭ꯔꯦ꯫ ꯑꯗꯒꯤ ꯂꯤꯁꯤꯁꯨ ꯌꯦꯠꯈꯩ ꯌꯦꯠꯂꯒ ꯋꯥꯗꯨꯅ ꯂꯣꯏꯔꯕꯅꯤꯅ ꯃꯥꯁꯨ ꯀꯥꯈꯠꯄ ꯌꯥꯗꯗꯅ ꯃꯕꯥꯏꯅꯤꯁꯦ ꯀꯅꯥꯅ ꯉꯝꯃꯤꯖꯥꯠꯅꯣꯅ ꯃꯔꯩ ꯇꯧꯅ ꯂꯩꯔꯤꯉꯩꯁꯤꯗ ꯀ꯭ꯋꯥꯛ ꯑꯃꯅ ꯂꯥꯞꯅ ꯎꯕꯖꯥꯠꯅꯤ꯫ ꯀ꯭ꯋꯥꯛꯁꯤꯅ ꯂꯥꯛꯑꯒ, "ꯑꯦ ꯍꯦ, ꯅꯣꯏ ꯑꯅꯤꯕꯨ ꯑꯩꯅ ꯍꯦꯛ ꯐꯝꯗꯦꯛꯑꯒ ꯐꯝꯃ ꯂꯣꯏꯔꯦꯅ" ꯀ꯭ꯋꯥꯛꯅ ꯐꯝꯗꯦꯛꯑꯦꯌꯦ꯫ ꯑꯗꯒꯤ ꯋꯥꯒ ꯂꯤꯒꯗꯨ ꯅꯨꯡꯉꯥꯏ ꯌꯥꯏꯐꯅ ꯄꯥꯟꯈ꯭ꯔꯦꯌꯦ, ꯈꯠꯅꯗꯕꯤꯗ꯫ ꯑꯗꯨꯗꯤ ꯁꯨꯃꯥꯏꯅ ꯂꯤꯔꯒꯗꯤ ꯌꯥꯔꯕ ꯅꯠꯇ꯭ꯔꯣ ꯋꯥꯔꯤꯁꯦ? ꯁꯛꯁꯨ ꯎꯠꯇꯕꯤꯗ, ꯑꯗꯨꯒ ꯃꯤꯠꯁꯨ ꯈꯞꯄ ꯎꯔꯔꯣꯏ꯫ ꯑꯗꯒꯤ ꯇ꯭ꯔꯦꯅꯤꯡ ꯃꯐꯝꯗꯨꯁꯨ ꯑꯃꯨꯛꯇꯪ ꯀꯃꯦꯟꯇ ꯄꯤꯕꯤꯔꯝꯃꯣ꯫ ꯑꯗꯨꯒ ꯀꯩꯅꯣꯁꯨ, ꯃꯤꯠ ꯁꯦꯞꯄꯁꯤꯁꯨ ꯎꯔꯔꯣꯏ꯫ ꯌꯥꯔꯝꯃꯗ꯭ꯔꯣ? ꯑꯩ ꯁꯨꯃꯥꯏꯅ ꯁꯨꯝ ꯂꯤꯔꯒꯦꯀꯣ꯫ ꯍꯌꯦꯡ ꯀꯩꯅꯣꯗꯒꯤ, ꯃꯊꯪꯗꯒꯤ ꯋꯥꯔꯤꯁꯦ꯫ ꯁꯤꯒꯤꯁꯦ ꯌꯥꯕ꯭ꯔꯥ? ꯁꯤ ꯄꯥꯝꯗ꯭ꯔꯒꯅ ꯁꯝ ꯑꯃꯃꯨꯛ, ꯋꯤꯒ ꯑꯃꯃꯨꯛ ꯂꯩꯔꯒ ꯑꯃꯨꯛ ꯃꯥꯏꯗ ꯑꯃꯨꯛ ꯊꯦꯠꯆꯟꯒꯦ꯫